ꯆꯍꯤ ꯑꯁꯤꯒꯤ ꯌꯥꯎꯁꯪ ꯀꯨꯝꯍꯩꯒ ꯃꯔꯤ ꯂꯩꯅꯅ ꯁꯤꯡꯖꯃꯩ ꯑꯦꯔꯤꯌꯥꯗ ꯂꯩꯔꯤꯕ ꯀ꯭ꯂꯕꯁꯤꯡꯅ ꯁ꯭ꯄꯣꯔꯠꯁ ꯃꯤꯠ ꯄꯥꯡꯊꯣꯛꯄꯒ ꯃꯔꯤ ꯂꯩꯅꯅ ꯇꯣꯉꯥꯟ ꯇꯣꯉꯥꯟꯕ ꯀ꯭ꯂꯕ 10ꯒꯤ ꯑꯣꯏꯕ ꯑꯄꯨꯟꯕ ꯃꯤꯐꯝ ꯑꯃ ꯉꯁꯤ ꯁꯤꯡꯖꯃꯩ ꯂꯩꯁꯥꯡꯊꯦꯝ ꯂꯩꯀꯥꯏꯗ ꯂꯩꯕ ꯌꯥꯋꯥ ꯀ꯭ꯂꯕꯀꯤ ꯁꯪꯂꯦꯟꯗ ꯄꯥꯡꯊꯣꯛꯈ꯭ꯔꯦ ꯑꯃꯗꯤ ꯋꯥꯔꯦꯞ ꯀꯌꯥꯁꯨ ꯂꯧꯈ꯭ꯔꯦ꯫ ꯃꯤꯐꯝ ꯑꯗꯨꯗ ꯁꯤꯡꯖꯃꯩ ꯑꯦꯔꯤꯌꯥꯒꯤ ꯀ꯭ꯂꯕ 10 ꯍꯥꯏꯕꯗꯤ ꯌꯥꯋꯥ ꯁꯤꯡꯖꯃꯩ ꯂꯩꯁꯥꯡꯊꯦꯝ ꯂꯩꯀꯥꯏ, ꯁ꯭ꯔꯣꯏ ꯁꯤꯡꯖꯃꯩ ꯊꯣꯉꯥꯝ ꯂꯩꯀꯥꯏ, SUO ꯁꯤꯡꯖꯃꯩ ꯇꯣꯞ ꯂꯩꯀꯥꯏ, ꯁꯤꯗꯣ ꯁꯤꯡꯖꯃꯩ ꯁꯥꯄꯝ ꯂꯩꯀꯥꯏ, SDO ꯁꯤꯡꯖꯃꯩ ꯃꯌꯦꯡꯕꯝ ꯂꯩꯀꯥꯏ, EC ꯁꯤꯡꯖꯃꯩ ꯑꯣꯏꯅꯥꯝ ꯊꯤꯉꯦꯜ, OLYC ꯁꯤꯡꯖꯃꯩ ꯑꯣꯀ꯭ꯔꯝ ꯂꯩꯀꯥꯏ, ADC ꯀꯛꯋꯥ ꯑꯁꯦꯝ ꯂꯩꯀꯥꯏ, WAC ꯋꯥꯏꯈꯣꯝ ꯂꯩꯀꯥꯏ ꯑꯃꯗꯤ WVSD ꯋꯥꯏꯈꯣꯝ ꯂꯩꯀꯥꯏꯒꯤ ꯃꯤꯍꯨꯠꯁꯤꯡꯅ ꯁꯔꯨꯛ ꯌꯥꯈꯤ꯫ ꯃꯤꯐꯝ ꯑꯗꯨꯒꯤ ꯃꯇꯥꯡꯗ ꯌꯥꯋꯥꯒꯤ ꯁꯦꯀ꯭ꯔꯦꯇꯔꯤ ꯂꯩꯁꯥꯡꯊꯦꯝ ꯃꯅꯤꯀꯥꯟꯇꯅ ꯍꯥꯏ, ꯆꯍꯤ ꯑꯁꯤꯒꯤ ꯌꯥꯎꯁꯪ ꯁ꯭ꯄꯣꯔꯠꯁꯀꯤ ꯁꯔꯨꯛ ꯑꯃ ꯑꯣꯏꯅ ꯈꯨꯠꯇ ꯃꯩꯔꯥ ꯄꯥꯏꯗꯨꯅ ꯁꯥꯟꯅꯅꯕꯒꯤ ꯄꯥꯎꯖꯦꯜ ꯄꯨꯕ ꯂꯝꯖꯦꯜꯁꯤꯡ ꯑꯗꯨ ꯀ꯭ꯂꯕꯁꯤꯡ ꯑꯁꯤꯒꯤ ꯂꯩꯀꯥꯏꯒꯤ ꯋꯥꯡꯃꯗ ꯆꯦꯟꯗꯕ, ꯃꯈꯜ ꯑꯃꯠꯇꯒꯤ ꯑꯦꯟꯇꯔꯇꯦꯟꯃꯦꯟꯠ ꯄ꯭ꯔꯣꯒ꯭ꯔꯥꯝ ꯄꯥꯡꯊꯣꯛꯇꯕ, ꯌꯥꯔꯤꯕ ꯃꯈꯩ ꯍꯣꯔꯟ, ꯃꯥꯏꯛ ꯁꯤꯖꯤꯟꯅꯗꯕ ꯑꯃꯗꯤ ꯁ꯭ꯄꯤꯀꯔ ꯈꯛꯇꯃꯛ ꯁꯤꯖꯤꯟꯅꯕ, ꯁ꯭ꯄꯣꯔꯠꯁ ꯑꯥꯏꯇꯦꯝ ꯈꯨꯗꯤꯡꯃꯛ ꯅꯨꯃꯤꯗꯥꯡ ꯄꯨꯡ 6ꯀꯤ ꯃꯃꯥꯡꯗ ꯂꯣꯏꯁꯤꯟꯕ ꯑꯃꯗꯤ ꯊꯥꯕꯜ ꯆꯣꯡꯕꯒꯤ ꯊꯧꯔꯝ ꯄꯥꯡꯊꯣꯛꯇꯕ ꯍꯥꯏꯅ ꯑꯃꯠꯇ ꯑꯣꯏꯕ ꯋꯥꯔꯦꯞ ꯂꯧꯔꯦ꯫ ꯃꯤꯐꯝ ꯑꯁꯤꯅ ꯂꯧꯔꯤꯕ ꯋꯥꯔꯦꯞꯁꯤꯡ ꯑꯁꯤ ꯑꯃꯗꯤ ꯀꯥꯡꯂꯣꯟꯁꯤꯡ ꯑꯁꯤ ꯂꯩꯀꯥꯏꯁꯤꯡ ꯑꯁꯤꯗ ꯂꯩꯃꯤꯟꯅꯔꯤꯕ ꯃꯤꯌꯥꯝꯅ ꯉꯥꯛꯅ ꯆꯠꯅꯕ ꯍꯣꯠꯅꯕꯗ ꯃꯇꯦꯡ ꯄꯥꯡꯕꯤꯌꯨ ꯍꯥꯏꯅꯁꯨ ꯃꯍꯥꯛꯅ ꯃꯈꯥ ꯇꯥꯅ ꯑꯄꯤꯜ ꯇꯧꯔꯛꯂꯤ꯫ ꯍꯧꯖꯤꯛ ꯂꯩꯕꯥꯛꯀꯤ ꯑꯣꯏꯔꯤꯕ ꯇꯪꯗꯨ ꯂꯩꯇꯥꯗ꯭ꯔꯕ ꯏꯔꯥꯡ ꯑꯁꯤꯅ ꯃꯔꯝ ꯑꯣꯏꯔꯒ ꯁ꯭ꯄꯣꯔꯠꯁ ꯑꯁꯤ ꯑꯩꯈꯣꯏ ꯇꯧꯒꯗ꯭ꯔꯥ ꯑꯃꯁꯨꯡ ꯇꯧꯔꯣꯏꯗ꯭ꯔꯥ ꯍꯥꯏꯕꯅꯆꯤꯡꯕ ꯀꯨꯞꯅ ꯈꯟꯅ ꯅꯩꯅꯖꯔꯦ꯫ ꯈꯟꯅ ꯅꯩꯅꯔꯕ ꯃꯇꯨꯡ ꯑꯗ ꯑꯩꯈꯣꯏꯅ ꯋꯥꯔꯦꯞ ꯈꯔ ꯂꯧꯁꯤꯟꯖꯔꯦ꯫ ꯃꯗꯨꯗꯤ ꯍꯟꯗꯛ ꯂꯥꯛꯏꯕ ꯑꯦꯅꯨꯋꯦꯜ ꯁ꯭ꯄꯣꯔꯠꯁ ꯃꯤꯠ ꯑꯁꯦ ꯇꯧꯕ ꯑꯃꯁꯨꯡ ꯇꯧꯗꯕ, ꯂꯣꯏꯅ ꯂꯣꯏꯅꯅ ꯃꯁꯤꯒꯨꯝꯕ ꯑꯦꯅꯨꯋꯦꯜ ꯁ꯭ꯄꯣꯔꯠꯁ ꯃꯤꯠ ꯑꯁꯤꯒꯤ ꯃꯅꯨꯡ ꯆꯟꯅ ꯑꯩꯈꯣꯏꯅ ꯇꯧꯔꯣꯏꯗꯕꯁꯤꯡ ꯑꯗꯨꯗꯤ ꯇꯣꯔꯆ ꯆꯦꯟꯕ ꯑꯁꯤ ꯂꯩꯀꯥꯏꯒꯤ ꯃꯄꯥꯟ ꯊꯣꯛꯅ, ꯍꯥꯏꯕꯗꯤ ꯂꯩꯀꯥꯏꯗꯒꯤ ꯃꯄꯥꯟ ꯊꯣꯛꯅ ꯇꯣꯔꯆ ꯆꯦꯟꯕ ꯑꯗꯨ ꯆꯍꯤ ꯈꯨꯗꯤꯡ ꯄꯥꯡꯊꯣꯛꯄ ꯂꯩꯔꯒꯁꯨ ꯍꯟꯗꯛ ꯆꯍꯤꯒꯤ ꯑꯣꯏꯅꯗꯤ ꯃꯗꯨ ꯇꯧꯔꯒꯨꯝꯁꯤ ꯍꯥꯏꯗꯨ ꯂꯦꯞꯅꯖꯔꯦ꯫ ꯂꯣꯏꯅꯅ ꯏꯟꯇꯔꯇꯦꯟꯃꯦꯟ ꯄ꯭ꯔꯣꯒ꯭ꯔꯥꯝ ꯀꯛꯊꯠꯆꯔꯦ꯫ ꯂꯣꯏꯅ ꯂꯣꯏꯅꯅ ꯊꯥꯕꯜ ꯆꯣꯡꯕ ꯍꯥꯏꯕ ꯑꯃꯁꯨ ꯑꯩꯈꯣꯏ ꯂꯧꯊꯣꯛꯆꯔꯦ꯫ ꯁ꯭ꯄꯣꯔꯠꯁ ꯑꯁꯤ ꯁꯤꯟꯕꯤꯔꯒꯁꯨ ꯅꯨꯃꯤꯗꯥꯡꯒꯤ ꯄꯨꯡ 6 ꯐꯥꯎꯕꯒꯤ ꯃꯃꯥꯡꯗ ꯂꯣꯏꯁꯤꯟꯕ ꯍꯥꯏꯅꯁꯨ ꯌꯥꯅꯖꯔꯦ꯫ ꯄꯨꯝꯅꯃꯛꯁꯤꯡ ꯑꯁꯦ ꯀ꯭ꯂꯕ ꯑꯩꯈꯣꯏ 10ꯁꯤ ꯄꯨꯟꯁꯤꯟꯖꯔꯒ ꯂꯦꯞꯅꯖꯔꯤꯕ ꯋꯥꯔꯦꯞꯁꯤ ꯉꯥꯛꯅ ꯆꯠꯃꯤꯟꯅꯒꯅꯤ ꯍꯥꯏꯗꯨꯅ ꯑꯩꯈꯣꯏꯅ ꯃꯣꯠ ꯑꯃꯠꯇ ꯑꯣꯏꯅ ꯉꯁꯤꯒꯤ ꯃꯤꯐꯝꯁꯤꯅ ꯌꯥꯅꯖꯔꯦ꯫